ꯂꯣꯛꯇꯥꯛ ꯑꯃꯗꯤ ꯃꯁꯤꯒꯤ ꯑꯀꯣꯏꯕꯗ ꯂꯩꯕ ꯄꯥꯠꯁꯤꯡꯗ ꯕꯦꯇ꯭ꯔꯤ ꯑꯃꯗꯤ ꯏꯂꯦꯛꯇ꯭ꯔꯤꯛꯀꯤ ꯈꯨꯠꯂꯥꯏꯁꯤꯡ ꯁꯤꯖꯤꯟꯅꯔꯒ ꯉꯥ ꯐꯥꯕ ꯌꯥꯔꯣꯏ ꯍꯥꯏꯅ ꯃꯇꯝ ꯀꯌꯥꯒꯤ ꯃꯃꯥꯡꯗꯒꯤ ꯑꯊꯤꯡꯕ ꯊꯝꯗꯨꯅ ꯂꯥꯛꯂꯤ꯫ ꯑꯊꯤꯡꯕ ꯑꯁꯤ ꯊꯨꯒꯥꯏꯗꯨꯅ ꯉꯔꯥꯡ ꯂꯣꯛꯇꯥꯛ ꯄꯥꯠꯀꯤ ꯁꯔꯨꯛ ꯑꯃ ꯑꯣꯏꯔꯤꯕ ꯉꯥꯇꯦꯟ ꯄꯥꯠꯇ ꯏꯂꯦꯛꯇ꯭ꯔꯤꯛ ꯁꯤꯖꯤꯟꯅꯗꯨꯅ ꯉꯥ ꯐꯥꯔꯝꯕ ꯃꯤꯑꯣꯏ ꯇꯔꯨꯛ ꯐꯥꯔꯦ꯫ ꯑꯣꯜ ꯊꯥꯡꯒꯥ ꯄꯤꯄꯜꯁ ꯑꯣꯔꯒꯅꯥꯏꯖꯦꯁꯟ ꯑꯃꯗꯤ ꯑꯣꯜ ꯊꯥꯡꯒꯥ ꯑꯄꯨꯟꯕ ꯃꯩꯔꯥ ꯄꯥꯏꯕꯤꯅ ꯐꯥꯔꯕ ꯃꯤꯑꯣꯏꯁꯤꯡ ꯄꯥꯎꯃꯤꯁꯤꯡꯒꯤ ꯃꯃꯥꯡꯗ ꯄꯨꯊꯣꯛꯂꯕ ꯃꯇꯨꯡꯗ, ꯑꯣꯜ ꯊꯥꯡꯒꯥ ꯄꯤꯄꯜꯁ ꯑꯣꯔꯒꯅꯥꯏꯖꯦꯁꯟꯒꯤ ꯑꯦꯗꯚꯥꯏꯖꯔ ꯑꯣ ꯃꯥꯏꯄꯥꯛꯆꯥꯎꯅ ꯀꯌꯥꯔꯛ ꯍꯟꯅ ꯐꯥꯕ ꯄꯨꯟꯕ ꯑꯊꯤꯡꯕ ꯀꯌꯥ ꯊꯝꯂꯕꯁꯨ, ꯉꯁꯤꯁꯨ ꯂꯣꯅ ꯌꯥꯗꯕ ꯊꯕꯛ ꯑꯁꯤ ꯃꯈꯥ ꯇꯥꯅ ꯇꯧꯕꯁꯤ ꯌꯥꯝꯅ ꯅꯨꯡꯉꯥꯏꯇꯦ꯫ ꯑꯁꯨꯝꯅ ꯃꯇꯝ ꯁꯥꯡꯅ ꯆꯠꯊꯔꯛꯂꯕꯗꯤ ꯂꯣꯛꯇꯥꯛꯇ ꯉꯥ ꯑꯃꯠꯇ ꯂꯩꯔꯔꯣꯏ, ꯑꯗꯨ ꯑꯣꯏꯔꯕꯗꯤ ꯉꯥꯃꯤꯁꯤꯡ ꯀꯔꯝꯅ ꯍꯤꯡꯒꯅꯤ ꯍꯥꯏꯈꯤ꯫ ꯐꯥꯔꯕ ꯃꯤꯑꯣꯏꯁꯤꯡ ꯑꯗꯨꯗꯤ ꯃꯀꯛꯃꯌꯨꯝ ꯑꯌꯥꯖꯨꯗꯤꯟ, ꯃꯀꯛꯃꯌꯨꯝ ꯅꯋꯥꯖ ꯈꯥꯟ, ꯃꯀꯛꯃꯌꯨꯝ ꯈꯣꯃꯩ, ꯃꯀꯛꯃꯌꯨꯝ ꯁꯐꯤꯇꯥ ꯑꯃꯗꯤ ꯃꯀꯛꯃꯌꯨꯝ ꯑꯕꯦ ꯀꯧꯏ꯫ ꯑꯇꯣꯞꯄ ꯑꯃꯗꯨꯅ ꯕꯨꯌꯥꯃꯌꯨꯝ ꯍꯦꯐꯥꯖꯨꯗꯤꯟ ꯀꯧꯏ ꯍꯥꯏꯔꯦ꯫ ꯃꯈꯣꯏꯕꯨ ꯃꯤꯌꯥꯝꯅ ꯃꯇꯨꯡꯗ ꯇꯧꯗꯅꯕ ꯍꯥꯏꯔꯕ ꯃꯇꯨꯡ, ꯀꯩꯕꯨꯜ ꯄꯨꯂꯤꯁ ꯁ꯭ꯇꯦꯁꯟꯒꯤ ꯄꯨꯂꯤꯁ ꯇꯤꯝ ꯑꯃ ꯂꯥꯛꯇꯨꯅ ꯃꯈꯥ ꯇꯥꯕ ꯂꯣꯒꯤ ꯑꯣꯏꯕ ꯊꯕꯛ ꯂꯧꯈꯠꯅꯕ ꯄꯨꯈ꯭ꯔꯦ ꯍꯥꯏꯔꯦ꯫ ꯑꯣ ꯃꯥꯏꯄꯥꯛꯆꯥꯎꯅ ꯍꯥꯏꯈꯤꯕꯗ, ꯃꯃꯥꯡꯗꯁꯨ ꯑꯁꯤꯒꯨꯝꯕ ꯊꯕꯛ ꯀꯌꯥ ꯇꯧꯕꯒꯤ ꯄꯥꯎ ꯐꯪꯏ, ꯑꯗꯨꯅ ꯇꯨꯡꯗ ꯇꯧꯕꯤꯒꯅꯨ, ꯂꯣꯏꯅꯅ ꯂꯩꯉꯥꯛꯅ ꯐꯥꯔꯕ ꯃꯤꯑꯣꯏꯁꯤꯡ ꯅꯤꯡꯊꯤꯅ ꯋꯥꯌꯦꯜ ꯇꯧꯕꯤꯅꯕ ꯋꯥꯐꯝ ꯊꯝꯈꯤ꯫ ꯉꯔꯥꯡꯒꯤ ꯊꯧꯗꯣꯛ ꯑꯗꯨꯗ ꯅꯣꯡꯃꯩ ꯄꯥꯏꯕ ꯃꯤ ꯈꯔꯁꯨ ꯅꯥꯟꯊꯣꯛꯈꯤ, ꯃꯈꯣꯏꯕꯨ ꯃꯤꯆꯝꯅ ꯐꯥꯕꯒꯤ ꯄꯥꯡꯒꯜ ꯂꯩꯇꯦ ꯍꯥꯏꯈꯤ꯫ ꯇꯥꯡ 9 ꯑꯌꯨꯛꯀꯤ ꯅꯨꯃꯤꯗꯥꯡꯒꯤ ꯄꯨꯡ 10:30 ꯇꯥꯕ ꯃꯇꯝꯗ ꯂꯣꯛꯇꯥꯛꯀꯤ ꯖꯒꯥ ꯑꯃ ꯑꯣꯏꯔꯤꯕ ꯉꯥꯇꯦꯟ ꯄꯥꯠꯇ ꯑꯩꯈꯣꯏꯒꯤ ꯀꯝꯃ꯭ꯌꯨꯅꯤꯇꯤ ꯑꯃꯒꯤ ꯃꯤꯑꯣꯏꯁꯤꯡ, ꯑꯩꯈꯣꯏꯒꯤ ꯏꯆꯤꯟ ꯏꯅꯥꯎꯁꯤꯡ, ꯀꯣꯝꯕꯥꯈꯣꯡꯒꯤ ꯏꯆꯤꯟ ꯏꯅꯥꯎꯁꯤꯡꯅ ꯂꯣꯛꯇꯥꯛꯇ ꯉꯥ ꯐꯥꯕ ꯃꯇꯝꯗ ꯑꯥꯏꯟꯅ ꯊꯤꯡꯈ꯭ꯔꯕ ꯏꯂꯦꯛꯇ꯭ꯔꯤꯛ ꯁꯣꯛ ꯇꯧꯔꯒ ꯉꯥ ꯐꯥꯕ ꯑꯩꯈꯣꯏꯅ ꯊꯦꯡꯅꯖꯔꯦ꯫ ꯊꯥꯡꯒ ꯑꯄꯨꯟꯕ ꯄꯤꯄꯜꯁ ꯑꯣꯔꯒꯅꯥꯏꯖꯦꯁꯟꯒꯤ ꯚꯣꯂꯟꯇꯤꯌꯥꯔꯁꯤꯡ ꯑꯃꯗꯤ ꯑꯄꯨꯟꯕ ꯃꯩꯔꯥ ꯄꯥꯏꯕꯤ ꯏꯃꯥ ꯏꯕꯦꯟꯁꯤꯡꯒ ꯂꯣꯏꯅꯅ ꯔꯦꯗ ꯇꯧꯖꯕ ꯃꯇꯝꯗ ꯍꯥꯏꯔꯤꯕ ꯑꯥꯏꯟꯅ ꯌꯥꯗꯕ ꯀꯥꯡꯕꯨꯁꯤꯡꯅ ꯉꯥ ꯐꯥꯔꯝꯕ ꯀꯥꯡꯕꯨꯁꯤꯡ ꯏꯆꯤꯟ ꯏꯅꯥꯎꯁꯤꯡꯁꯦ ꯑꯩꯈꯣꯏꯅ ꯐꯥꯕ ꯊꯦꯡꯅꯖꯔꯦ꯫ ꯃꯈꯣꯏꯅ ꯁꯤꯖꯤꯟꯅꯔꯝꯕ ꯈꯨꯠꯁꯨ ꯈꯨꯠꯂꯥꯏꯁꯤꯡꯁꯤꯗ ꯂꯩꯖꯔꯦ꯫ ꯐꯥꯔꯝꯕ ꯉꯥꯁꯤꯡꯁꯤ ꯂꯩꯔꯦ꯫ ꯃꯈꯣꯏꯗꯒꯤ ꯐꯪꯕ ꯑꯩꯈꯣꯏꯅ ꯐꯣꯟ ꯂꯩꯔꯦ꯫ ꯃꯌꯥꯝꯁꯤꯡꯁꯦ ꯁꯨꯃꯥꯏꯅ ꯃꯈꯣꯏꯅ ꯆꯍꯤ ꯀꯌꯥ ꯃꯤꯁꯥꯡ ꯁꯤꯠꯅ ꯆꯠꯊꯔꯛꯄꯅ ꯃꯔꯝ ꯑꯣꯏꯔꯀꯥꯟꯗ ꯂꯣꯛꯇꯥꯛꯇ ꯉꯁꯤꯗꯤ ꯅꯣꯡꯃ ꯅꯣꯡꯃꯒꯤ ꯉꯥꯊꯣꯛ ꯍꯟꯊꯔꯛꯑꯦ꯫ ꯃꯁꯤꯅ ꯃꯈꯥ ꯇꯥꯅ ꯆꯠꯊꯕ ꯇꯥꯔꯒꯗꯤ ꯑꯩꯈꯣꯏꯒꯤ ꯂꯣꯛꯇꯥꯛꯇ ꯉꯥ ꯑꯃꯠꯇ ꯐꯪꯗꯕꯒꯤ ꯐꯤꯕꯝ ꯑꯃ ꯑꯩꯈꯣꯏ ꯂꯥꯛꯄ ꯇꯥꯔꯦ꯫ ꯃꯔꯝ ꯑꯁꯤꯅ ꯑꯩꯈꯣꯏ ꯑꯥꯏꯟꯅ ꯌꯥꯗꯅ ꯐꯥꯔꯤꯕ ꯀꯥꯡꯕꯨꯁꯤꯡꯁꯦ ꯃꯈꯥ ꯇꯥꯅ ꯇꯧꯕꯤꯗꯅꯕ ꯑꯩꯈꯣꯏ ꯑꯄꯤꯜ ꯇꯧꯖꯔꯤ꯫ ꯂꯣꯏꯅꯅ ꯑꯩꯈꯣꯏꯒꯤ ꯃꯔꯤ ꯂꯩꯅꯕ ꯃꯈꯥ ꯇꯥꯅ ꯑꯥꯏꯟꯒꯤ ꯊꯣꯡꯗ ꯂꯧꯈꯠꯅꯅꯕ ꯑꯩꯈꯣꯏ ꯃꯔꯤ ꯂꯩꯅꯕ ꯀꯥꯡꯕꯨꯁꯤꯡꯗ, ꯍꯥꯏꯕꯗꯤ ꯄꯨꯂꯤꯁ ꯗꯤꯄꯥꯔꯠꯃꯦꯟꯇ ꯑꯩꯈꯣꯏ ꯁꯤꯟꯅꯖꯔꯒꯅꯤ꯫